ꯇꯥꯊꯔꯦ꯫ ꯅꯣꯡ ꯇꯥꯊꯔꯦ꯫ ꯅꯣꯡ ꯇꯥꯊꯔꯦ, ꯇꯥꯃꯣ꯫ ꯅꯣꯡ ꯀꯟꯁꯤꯜꯂꯛꯑꯦ꯫ ꯅꯣꯡ ꯇꯥꯔꯛꯑꯦ꯫ ꯍꯥꯏ ꯐ꯭ꯔꯦꯟꯁ, ꯑꯩꯈꯣꯏ ꯀꯩꯅꯣ ꯌꯧꯔꯦ ꯍꯧꯖꯤꯛ, ꯁꯦꯔꯧ ꯇꯨꯔꯦꯜꯗ ꯂꯥꯛꯄꯗꯣ, ꯆꯥꯛ ꯆꯥꯕ ꯂꯥꯛꯄꯅꯦ꯫ ꯑꯩ ꯍꯜꯂꯝꯗꯥꯏꯁꯤꯗ ꯆꯣꯡꯁꯤꯜꯂꯛꯑꯦ꯫ ꯍꯧꯖꯤꯛ ꯆꯠꯂꯤꯁꯦ ꯃꯌꯥꯝ ꯁꯦꯔꯧ ꯇꯨꯔꯦꯜꯗꯅꯦ, ꯆꯥꯛ ꯆꯥꯔꯨꯒꯦꯅ ꯆꯠꯄꯅꯦ꯫ ꯑꯗꯣ ꯅꯣꯡ ꯇꯥꯈꯤꯕꯒꯤ ꯂꯝꯕꯤꯁꯦ ꯌꯥꯝ ꯅꯨꯡꯉꯥꯏꯇꯦ꯫ ꯁꯦꯔꯧꯗ ꯆꯥꯛ ꯆꯥꯒꯦꯅ ꯅꯍꯥꯟꯗꯒꯤ ꯂꯥꯛꯄꯗꯒꯤ ꯈꯟꯕ, ꯑꯗꯣ ꯉꯁꯤꯁꯦ ꯃꯇꯝ ꯐꯪꯉꯤꯉꯩꯗ ꯆꯠꯍꯧꯈꯤꯒꯦꯅ ꯊꯣꯛꯂꯛꯑꯦ꯫ ꯍꯣꯏ, ꯍꯧꯖꯤꯛ ꯁꯨꯒꯨꯅꯨ ꯕꯖꯥꯔ ꯌꯧꯁꯜꯂꯛꯑꯦ꯫ ꯁꯨꯒꯨꯅꯨ ꯕꯖꯥꯔꯗꯒꯤ ꯑꯩꯈꯣꯏ ꯂꯩꯗꯣꯏꯁꯦ ꯍꯧꯖꯤꯛ ꯏꯟꯖꯥꯡ ꯑꯊꯣꯡꯕ ꯈꯔ ꯂꯩꯔꯅꯤ, ꯑꯗꯨꯒ ꯆꯥꯛ ꯏꯟꯖꯥꯡ ꯊꯣꯡꯉ ꯄꯣꯔꯛꯑꯦꯕꯀꯣ꯫ ꯑꯗꯣ ꯑꯣꯛ ꯃꯌꯥꯝ ꯂꯩꯔꯦ ꯁꯤꯗꯤ꯫ ꯈꯔ ꯇꯧꯔꯦ꯫ ꯁꯤꯡꯅꯔꯦ ꯑꯣꯛꯅ꯫ ꯑꯣꯛꯅ ꯃꯤꯠꯆꯤ ꯈꯠꯂꯛꯑꯦ ꯑꯩꯉꯣꯟꯗ ꯆꯥꯕꯤꯌꯨ ꯍꯥꯏꯗꯅ꯫ ꯆꯠꯇ꯭ꯔꯤꯉꯩꯗ ꯑꯝꯇꯪ ꯑꯣꯛ ꯊꯣꯡꯕꯁꯦ ꯐꯖꯅ ꯊꯣꯡꯊꯔ ꯆꯥꯔꯦ꯫ ꯁꯨꯒꯨꯅꯨ ꯕꯖꯥꯔ꯫ ꯑꯩꯈꯣꯏ ꯁꯨꯒꯨꯅꯨ ꯕꯖꯥꯔꯁꯤꯁꯨ ꯑꯗꯨꯝ ꯆꯥꯎꯖꯔꯕꯅꯤꯗ꯫ ꯏꯟꯖꯥꯡ ꯂꯧꯔꯣ, ꯏꯟꯖꯥꯡ ꯑꯊꯣꯡꯕ ꯈꯔ꯫ ꯏꯟꯖꯥꯡ ꯑꯊꯣꯡꯕ ꯂꯧꯐꯝ ꯀꯔꯣꯝꯕꯗꯩ ꯂꯧꯗꯣꯏꯅꯣ? ꯁꯤ ꯍꯣꯇꯦꯜꯁꯤꯗꯩ ꯂꯧꯗꯣꯔ ꯃꯥꯜꯂꯦ꯫ ꯏꯟꯖꯥꯡ ꯑꯊꯣꯡꯕ ꯈꯔ ꯂꯧꯈꯤꯒꯦ ꯑꯩꯈꯣꯏ꯫ ꯗꯥꯏꯔꯦꯛ ꯁꯨꯒꯨꯅꯨ ꯕꯖꯥꯔꯅꯦ꯫ ꯁꯤꯅ ꯉꯁꯥꯏꯅ ꯌꯧꯒꯦ ꯌꯧꯒꯦ ꯇꯧꯕ, ꯁꯤꯅ ꯗꯥꯏꯔꯦꯛ ꯑꯣꯏꯕ꯫ ꯃꯅꯨꯡꯗ, ꯕꯖꯥꯔ ꯃꯅꯨꯡꯁꯤꯗ ꯆꯪꯗꯣꯏꯅꯦ꯫ ꯁꯣꯝꯗꯩ ꯆꯪꯉꯁꯨ ꯌꯥꯔꯦ꯫ ꯑꯗꯨꯒ ꯁꯤꯗꯩ ꯆꯪꯉꯁꯨ ꯌꯥꯏ꯫ ꯁꯤꯗꯩ ꯆꯠꯂꯅꯤ ꯁꯦꯔꯧ ꯇꯨꯔꯦꯜ, ꯁꯨꯒꯨꯅꯨꯒꯤ ꯍꯣꯁꯄꯤꯇꯥꯜ ꯍꯥꯏꯇꯥꯔꯦ꯫ ꯁꯕ ꯗꯤꯁꯇ꯭ꯔꯤꯛ ꯍꯣꯁꯄꯤꯇꯥꯜꯅꯦꯕ ꯁꯨꯒꯨꯅꯨꯒꯤ ꯁꯤꯁꯤꯅ꯫ ꯍꯥꯏꯖꯜꯂꯦ, ꯈꯔ ꯈꯔ ꯌꯧꯁꯜꯂꯛꯀꯗꯧꯔꯦ꯫ ꯌꯥꯝ ꯐꯖꯩ ꯃꯐꯝꯁꯦ ꯌꯦꯡꯕꯗ꯫ ꯅꯥꯟꯅ꯫ ꯅꯣꯡ ꯇꯥꯔꯦ꯫ ꯇꯥꯈꯤꯕꯩ ꯂꯝꯕꯤꯁꯦ ꯌꯥꯝ ꯅꯨꯡꯉꯥꯏꯇ꯭ꯔꯦ꯫ Welcome to Serou village, Thoubal district ꯊꯥꯏ꯫ Wish you happy journey. ꯑꯩꯈꯣꯏ ꯁꯦꯔꯧ ꯑꯦꯟꯇ꯭ꯔꯤ ꯇꯧꯔꯦ ꯍꯧꯖꯤꯛ꯫ ꯁꯦꯔꯧꯗ ꯊꯧꯖꯤꯜꯂꯦ ꯍꯧꯖꯤꯛ꯫ ꯋꯥꯎ, ꯎꯆꯥꯟ ꯄꯥꯝꯕꯤ ꯃꯌꯥꯝꯁꯦ ꯌꯦꯡꯉꯨꯅꯦ꯫ ꯏꯃꯥ, ꯁꯣꯝ ꯅꯥꯀꯟ ꯁꯤꯃꯤꯇ꯭ꯔꯤꯅꯦ꯫ ꯁꯦꯔꯧꯒꯤ ꯁꯤꯃꯤꯇ꯭ꯔꯤ꯫ ꯐꯖ ꯐꯖꯅ ꯗꯦꯀꯣꯔꯦꯠ ꯇꯧꯔ ꯊꯝꯕꯁꯨ ꯌꯥꯎꯋꯦ꯫ ꯎꯆꯥꯟ ꯄꯥꯝꯕꯤ ꯃꯌꯥꯝꯁꯦ ꯌꯦꯡꯉꯨꯅꯦ꯫ ꯐꯖꯩ ꯌꯥꯝꯅ꯫ ꯑꯩꯅ ꯅꯝꯕ ꯍꯩꯇꯕꯩ ꯐꯖꯗꯕꯗꯤ ꯈꯪꯗ꯭ꯔꯦ, ꯐꯖꯕ ꯌꯦꯡꯕꯗꯗꯤ ꯌꯥꯝ ꯐꯖꯩ꯫ ꯑꯩꯗꯤ ꯀꯌꯥ ꯍꯩꯇꯦꯕ ꯅꯝꯕ, ꯑꯩꯈꯣꯏ ꯁꯥꯏꯗꯤ ꯈꯔ ꯍꯩꯌꯦꯕ꯫ ꯁꯦꯔꯧꯒꯤ ꯊꯣꯡ ꯍꯥꯏꯕꯗꯣ ꯌꯧꯔꯦ꯫ ꯑꯗꯣ ꯑꯩꯈꯣꯏ ꯍꯧꯖꯤꯛ ꯑꯁꯤꯗ ꯎꯔꯤꯁꯦ, ꯃꯥꯡꯗ ꯎꯔꯤꯕꯁꯦ ꯁꯦꯔꯧꯒꯤ ꯊꯣꯡꯅꯦ꯫ ꯉꯁꯤꯒꯤ ꯋꯦꯗꯔꯒꯤ ꯈꯨꯐꯖꯁꯦ ꯌꯦꯡꯉꯨꯅꯦ꯫ ꯉꯥꯏꯈꯣ, ꯅꯣꯡ ꯇꯥꯕꯅꯤꯅ ꯀꯨꯝꯐꯝꯗꯣ ꯈꯔ ꯀꯩꯅꯣ ꯇꯧꯕ ꯌꯦꯡꯁꯤ꯫ ꯊꯣꯡ ꯃꯊꯛꯇꯒꯤ ꯚ꯭ꯌꯨꯁꯦ ꯀꯃꯥꯏꯅ ꯇꯧꯒꯦꯗꯣ ꯃꯌꯥꯝ ꯌꯦꯡꯃꯤꯟꯅꯁꯦ꯫ ꯊꯣꯡꯗꯤ ꯁꯤ ꯂꯩꯔꯦꯕ, ꯁꯦꯔꯧꯒꯤ ꯊꯣꯡ꯫ ꯁꯔꯥꯎꯟꯗꯤꯡꯁꯦ ꯌꯥꯝ, ꯏꯆꯤꯟ ꯏꯅꯥꯎ ꯃꯌꯥꯝꯗ ꯑꯝꯇ ꯎꯠꯆꯔꯛꯀꯦ꯫ ꯁꯤ ꯀꯩꯅꯣꯅꯦ, ꯁꯦꯔꯧꯒꯤ ꯕ꯭ꯔꯤꯖ ꯃꯈꯣꯡꯗ ꯂꯩꯕ ꯆꯤꯡꯈꯩꯅꯦ ꯁꯤꯁꯦ꯫ ꯁꯤꯅ ꯊꯣꯡ ꯃꯈꯥ ꯑꯣꯏꯗꯣꯏꯅꯦꯕ꯫ ꯑꯁ, ꯃꯤ ꯂꯥꯛꯑ ꯆꯥꯛ ꯆꯥꯅꯕꯒꯤ ꯕꯣꯇꯜ ꯇꯥꯔꯤ ꯃꯌꯥꯝꯁꯦ ꯌꯦꯡꯉꯣ꯫ ꯁꯤ ꯁꯦꯔꯧ ꯀꯩꯅꯣꯅꯦ, ꯁꯦꯔꯧ ꯇꯝꯄꯥꯛ, ꯁꯦꯔꯧ ꯈꯨꯜꯅꯤꯀꯣ꯫ ꯌꯥꯝ ꯐꯖꯕꯅꯦ ꯆꯤꯡꯒꯥꯏꯁꯦ꯫ ꯏꯆꯤꯟ ꯏꯅꯥꯎ ꯃꯌꯥꯝ ꯂꯥꯛꯇꯕ ꯌꯥꯎꯔꯒꯗꯤ ꯂꯥꯛꯄꯤꯌꯣ, ꯑꯗꯨꯝ ꯌꯦꯡꯕꯤꯌꯣ꯫ ꯍꯥꯏꯗꯤ ꯌꯥꯝꯅ ꯐꯖꯕ, ꯌꯥꯝꯅ ꯅꯦꯆꯔꯦꯜ ꯕ꯭ꯌꯨꯇꯤ ꯑꯣꯏꯕ ꯃꯐꯝꯅꯦ ꯁꯦꯔꯧꯁꯦ꯫ ꯐꯖ ꯐꯖꯕ ꯌꯥꯝꯅ ꯀꯩꯅꯣ ꯇꯧꯕ, ꯌꯦꯡꯕ ꯌꯥꯕ ꯃꯐꯝ ꯂꯩꯕꯅꯦ꯫ ꯑꯗꯨ ꯍꯪꯒꯥꯝ ꯍꯧꯕ ꯃꯇꯝꯗꯒꯥꯏꯗꯤ ꯌꯥꯝ ꯐꯖꯕꯅꯦ ꯁꯦꯔꯧ ꯀꯩꯅꯣꯁꯦ, ꯈꯨꯜ ꯁꯦꯔꯧ ꯀꯩꯅꯣꯁꯦ, ꯂꯝꯁꯦ ꯀꯣꯏꯕ ꯌꯦꯡꯕ ꯌꯥꯝꯅ ꯅꯨꯡꯉꯥꯏꯕ ꯃꯐꯝ ꯑꯣꯏꯕꯅꯦ꯫ ꯑꯥꯗ ꯂꯩꯔꯤꯁꯤꯡꯁꯦ ꯀ꯭ꯋꯥꯔꯤꯅꯦ, ꯅꯨꯡ ꯂꯩꯉꯣꯏ ꯀꯩꯅꯣ ꯇꯧꯐꯝꯅꯦ꯫ ꯑꯗꯣ ꯃꯌꯥꯝ ꯃꯈꯥꯗ ꯑꯃꯨꯛ ꯀꯨꯝꯃꯒꯦ꯫ ꯍꯥꯏ ꯐ꯭ꯔꯦꯟꯁ, ꯑꯩꯈꯣꯏ ꯀꯩꯅꯣ ꯌꯧꯔꯦ ꯍꯧꯖꯤꯛ, ꯁꯦꯔꯧ ꯇꯨꯔꯦꯜꯗ ꯂꯥꯛꯄꯗꯣ ꯆꯥꯛ ꯆꯥꯕ ꯂꯥꯛꯄꯅꯦ꯫ ꯑꯩ ꯍꯜꯂꯝꯗꯥꯏꯁꯤꯗ ꯆꯣꯡꯁꯤꯜꯂꯛꯑꯦ ꯑꯃꯁꯨ꯫ ꯑꯗꯣ ꯀꯩꯅꯣꯅꯤꯗ, ꯆꯥꯛꯁꯦ ꯏꯟꯖꯥꯡ ꯍꯥꯎꯕ ꯅꯠꯇꯦꯕꯀꯣ, ꯁꯨꯝ ꯍꯥꯏꯗꯤ ꯏꯃꯥꯟꯅꯕ ꯃꯌꯥꯝ ꯑꯩꯅ ꯑꯣꯐꯔ ꯇꯧꯕꯅꯦꯕꯀꯣ꯫ ꯑꯗꯣ ꯃꯣꯏꯅ ꯊꯕꯛ ꯆꯤꯜꯂꯦ, ꯑꯗꯨ ꯇꯧꯋꯦ, ꯑꯗꯥ ꯇꯧꯋꯦꯅ ꯍꯥꯏꯔꯦ꯫ ꯑꯗꯣ ꯅꯦꯛꯁ ꯇꯥꯏꯝꯗꯤ ꯌꯦꯡꯉꯒꯦ ꯃꯣꯏꯒꯗꯤ꯫ ꯑꯗꯣ ꯃꯣꯏ ꯃꯤꯁ ꯇꯧꯕꯒꯤ ꯏꯕꯥꯅꯤ ꯑꯣꯏꯅ ꯂꯥꯛꯑꯦ ꯉꯁꯤ ꯁꯦꯔꯧ ꯇꯨꯔꯦꯜꯗꯅꯦ꯫ ꯃꯌꯥꯝ ꯏꯃꯥ ꯑꯩꯈꯣꯏꯒꯤ ꯑꯝꯇ ꯌꯦꯡꯍꯜꯂꯣ ꯁꯨꯃꯥꯏꯅ ꯄꯨꯂꯞ ꯇꯧꯔꯒ꯫ ꯑꯩ ꯎꯠꯂꯛꯀꯦ, ꯉꯥꯏꯈꯣ꯫ ꯏꯃꯥꯟꯅꯕ ꯍꯥꯏꯗꯤ ꯑꯩꯈꯣꯏꯒꯤ ꯏꯃꯥꯟꯅꯕ, ꯑꯩ ꯏꯃꯥꯟꯅꯕ ꯍꯥꯏꯗꯤ ꯑꯩꯒꯤꯁꯨ ꯏꯃꯥꯟꯅꯕ, ꯑꯗꯒꯤ ꯑꯩꯈꯣꯏ ꯅꯨꯄꯤ, ꯑꯩ ꯅꯨꯄꯤꯒꯤꯁꯨ ꯃꯃꯥꯟꯅꯕ, ꯃꯃꯥꯟꯅꯕꯤ ꯃꯌꯥꯝ ꯂꯥꯛꯀꯅꯦꯅ ꯍꯥꯏꯕꯅꯦꯕꯀꯣ꯫ ꯂꯥꯛꯇ꯭ꯔꯦ꯫ ꯑꯗꯣ ꯃꯣꯏ ꯃꯤꯁ ꯇꯧꯔꯦ ꯉꯁꯤ, ꯑꯗꯨꯅ ꯃꯣꯏ ꯌꯥꯎꯗ꯭ꯔꯁꯨ ꯏꯕꯥꯅꯤ ꯆꯠꯁꯦꯅ ꯑꯗꯨꯝ ꯂꯥꯛꯑꯦ꯫ ꯑꯗꯣ ꯁꯤ ꯁꯦꯔꯧ ꯇꯨꯔꯦꯜꯅꯦ ꯁꯤꯁꯦ꯫ ꯁꯨꯒꯨꯅꯨꯔꯣꯝꯗ ꯂꯩꯕ, ꯍꯥꯏꯗꯤ ꯃꯈꯥ ꯁꯣꯝꯗ ꯍꯥꯏꯗꯔ ꯂꯩꯕ ꯇꯨꯔꯦꯜꯗꯨꯅꯦ꯫ ꯑꯩꯈꯣꯏ ꯃꯅꯤꯄꯨꯔꯗ ꯂꯣꯡꯒꯦꯁ ꯕ꯭ꯔꯤꯖ ꯑꯣꯏꯕ, ꯍꯧꯖꯤꯛ ꯍꯧꯖꯤꯛꯀꯤ ꯑꯣꯏꯅ ꯂꯣꯡꯒꯦꯁ ꯕ꯭ꯔꯤꯖ ꯑꯣꯏꯅ ꯂꯩꯔꯤꯕ ꯑꯩꯈꯣꯏꯒꯤ ꯁꯦꯔꯧꯒꯤ ꯇꯨꯔꯦꯜꯅꯦ꯫ ꯑꯗꯣ ꯑꯩꯒꯤ ꯚꯤꯌꯨꯋꯔꯁ ꯃꯌꯥꯝꯗ ꯑꯩ, ꯃꯌꯥꯝ ꯍꯥꯏꯗꯤ ꯑꯩꯕꯨ ꯅꯨꯡꯁꯤꯕꯤꯗꯨꯅ ꯁꯞꯄꯣꯔꯠ ꯇꯧꯕꯤꯕꯩꯗꯃꯛꯇ ꯑꯩ 10K ꯍꯦꯜꯂꯦ꯫ ꯑꯗꯣ ꯁꯨꯃꯥꯏꯅ ꯑꯗꯨꯝ ꯃꯌꯥꯝꯅ ꯑꯩꯕꯨ ꯁꯞꯄꯣꯔꯠ ꯇꯧꯕꯤꯌꯣ꯫ ꯑꯗꯣ ꯅꯨꯡꯉꯥꯏ ꯅꯨꯡꯉꯥꯏꯕ ꯚꯤꯗꯤꯑꯣ ꯊꯥꯒꯠꯆꯔꯛꯀꯦ꯫ ꯃꯌꯥꯝꯕꯨ thank you. ꯑꯩꯒꯤ ꯚꯤꯗꯤꯑꯣꯕꯨ ꯂꯥꯏꯛ ꯇꯧꯕꯤꯌꯨ, ꯁꯤꯌꯔ ꯇꯧꯕꯤꯌꯨ꯫ ꯑꯗꯨꯒ ꯑꯩ ꯍꯥꯏꯗꯤ ꯚꯤꯗꯤꯑꯣ ꯑꯩꯒꯤ ꯆꯦꯅꯦꯜꯁꯤꯗ ꯅꯧꯅ ꯆꯪꯕꯤꯔꯛꯄ ꯏꯆꯤꯜ ꯏꯅꯥꯎ ꯌꯥꯎ ꯇꯥꯔꯒꯗꯤ ꯁꯕꯁꯀ꯭ꯔꯥꯏꯕ ꯕꯇꯟꯗ ꯅꯝꯁꯤꯟꯕꯤꯔꯝꯃꯣ꯫ ꯑꯗꯨꯒ ꯑꯩꯒꯤ ꯑꯅꯧꯕ ꯚꯤꯗꯤꯑꯣ ꯅꯣꯇꯤꯐꯤꯀꯦꯁꯟ ꯂꯥꯛꯄ ꯃꯇꯝꯗ ꯁꯣꯝ ꯁꯣꯝꯒꯤ ꯃꯣꯕꯥꯏꯜꯗ ꯅꯣꯇꯤꯐꯤꯀꯦꯁꯟ ꯍꯥꯏꯗꯤ ꯐꯪꯅꯅꯕ꯫ ꯑꯗꯣ ꯉꯁꯤ ꯑꯩꯈꯣꯏꯒꯤ ꯃꯦꯟꯂꯤ ꯑꯩꯅ ꯁꯤꯗ ꯂꯥꯛꯏꯁꯦ ꯁꯦꯔꯧ ꯇꯨꯔꯦꯜ ꯍꯥꯏꯗꯤ ꯀꯩꯅꯣ ꯇꯧꯕ ꯁꯦꯔꯧꯒꯤ ꯕ꯭ꯔꯤꯖ ꯊꯣꯡꯁꯦ ꯎꯠꯅꯤꯡꯕ ꯍꯥꯏꯇꯥꯔꯦ꯫ ꯑꯩꯈꯣꯏ ꯃꯅꯤꯄꯨꯔꯒꯤ ꯑꯣꯏꯅ ꯁꯤꯁꯤꯅ ꯏꯁꯥꯡ ꯁꯥꯡꯉꯦ ꯍꯥꯏꯌꯦꯕꯀꯣ ꯍꯧꯖꯤꯛꯀꯤ ꯑꯣꯏꯅ꯫ ꯑꯗꯨ ꯃꯌꯥꯝꯗ ꯁꯨꯝ ꯎꯠꯅꯤꯡꯕ, ꯍꯥꯏꯗꯤ ꯏꯆꯤꯜ ꯏꯅꯥꯎ ꯃꯌꯥꯝ ꯂꯩꯔꯝꯒꯅꯦꯕ ꯑꯩꯈꯣꯏꯒꯤ ꯁꯦꯔꯧꯒꯤ ꯕ꯭ꯔꯤꯖꯁꯦ ꯎꯗꯕ꯫ ꯈꯨꯡꯒꯪ ꯁꯤꯒꯤ ꯀꯩꯅꯣꯁꯤꯁꯨ, ꯚꯤꯂꯦꯖ ꯚꯦꯂꯤꯁꯤꯁꯨ ꯌꯥꯝ ꯐꯖꯕꯅꯦꯕꯀꯣ꯫ ꯍꯪꯒꯥꯝ ꯃꯄꯥꯟ ꯁꯥꯠꯄ ꯃꯇꯝꯗꯒꯥꯏꯗꯤ ꯃꯤ ꯐꯤꯂꯝꯒ ꯅꯝꯕ ꯂꯥꯛꯅꯕꯅꯦꯕ꯫ ꯌꯥꯝ ꯐꯖꯕꯅꯦ ꯁꯤꯅꯔꯤ ꯑꯗꯨꯝ꯫ ꯑꯗꯣ ꯃꯌꯥꯝ ꯏꯆꯤꯜ ꯏꯅꯥꯎ ꯂꯥꯛꯇ꯭ꯔꯤꯕ ꯌꯥꯎ ꯇꯥꯔꯒꯗꯤ ꯑꯗꯨꯝ ꯂꯥꯛꯄꯤꯌꯣ, ꯌꯦꯡꯕꯤꯌꯣ, ꯌꯥꯝ ꯐꯖꯕꯅꯦ꯫ ꯑꯗꯣ ꯉꯁꯤꯒꯤ ꯚꯤꯗꯤꯑꯣꯁꯦ ꯑꯩꯈꯣꯏ ꯆꯥꯛ ꯆꯥꯗ꯭ꯔꯤꯕꯀꯣ, ꯍꯧꯖꯤꯛ ꯅꯨꯡꯊꯤꯟꯒꯤ ꯄꯨꯡ 3, ꯄꯨꯡ 2 ꯇꯥꯔꯦ꯫ ꯑꯗꯣ ꯃꯌꯥꯝ ꯆꯥꯛ ꯆꯥꯕꯗ ꯑꯃꯨꯛ ꯃꯇꯦꯛ ꯑꯃ ꯍꯥꯞꯆꯔꯛꯑꯒꯦ꯫ ꯑꯗꯣ ꯂꯥꯁꯠꯂꯤ ꯑꯣꯏꯅ ꯃꯌꯥꯝ thank you, thank you, ꯑꯩꯕꯨ ꯅꯨꯡꯁꯤꯕꯤꯕꯩꯗꯃꯛꯇ thank you, support ꯇꯧꯕꯤꯕꯩꯗꯃꯛꯇ꯫ ꯑꯗꯨ ꯃꯈꯥ ꯇꯥꯕ ꯚꯤꯗꯤꯑꯣꯁꯨ ꯑꯗꯨꯝ ꯅꯨꯡꯉꯥꯏ ꯅꯨꯡꯉꯥꯏꯕ ꯊꯥꯒꯠꯆꯔꯛꯀꯦ, ꯑꯗꯨꯝ ꯁꯞꯄꯣꯔꯠ ꯇꯧꯕꯤꯌꯨ꯫ ꯑꯥꯗ ꯑꯉꯥꯡ ꯃꯆꯥ ꯑꯃ ꯁꯥꯟꯅꯩꯁꯦ ꯌꯦꯡꯉꯨ ꯏꯁꯤꯡꯗ, ꯑꯩꯅ ꯅꯥꯅꯤ ꯍꯥꯏꯕꯅꯦ, ꯑꯗꯣ ꯃꯥ ꯇꯥꯗꯦ꯫ ꯅꯥꯔꯒꯗꯤ ꯑꯩ ꯈꯪꯗꯦ, ꯃꯥ ꯂꯩꯍꯧꯔꯦ ꯑꯗꯨꯝ꯫ ꯑꯗꯨ ꯃꯌꯥꯝ ꯑꯩ ꯆꯥꯛ ꯆꯥꯕꯗ ꯑꯃꯨꯛ ꯅꯝꯖꯔꯛꯑꯒꯦꯀꯣ꯫ ꯁꯤꯗ ꯉꯥꯎꯁꯟꯅꯕ ꯑꯉꯥꯡ, ꯌꯥꯝꯅ ꯍꯥꯏꯕ ꯏꯟꯗꯕ ꯑꯉꯥꯡꯅꯦꯁꯦ꯫ ꯅꯥꯔꯗꯤ ꯑꯩ ꯈꯪꯗꯦ ꯍꯥꯏꯅꯦ, ꯑꯩ ꯅꯥꯔꯗꯤ ꯅꯪ ꯊꯣꯛ ꯇꯧ ꯍꯥꯏꯕꯅꯦ꯫ ꯁꯨꯇꯤ ꯍꯜꯂꯝꯗꯥꯏꯁꯤꯗ ꯃꯥ ꯌꯥꯝ ꯉꯥꯎꯁꯟꯅ ꯏꯪꯉꯦꯕ ꯍꯧꯖꯤꯛ꯫ ꯅꯣꯡꯁꯨ ꯃꯪꯉꯦꯕꯀꯣ, ꯅꯣꯡ ꯉꯁꯥꯏꯈꯩ ꯇꯥꯔꯝꯃꯦ, ꯑꯗꯣ ꯍꯥꯡꯕꯗꯨꯗ ꯉꯁꯤ ꯁꯨꯝ ꯆꯠꯁꯦ ꯍꯥꯏꯅ ꯍꯥꯏꯅꯕꯗꯨꯗ ꯂꯥꯛꯄꯅꯦ꯫ ꯑꯉꯥꯎ ꯑꯐꯩ ꯇꯥꯏꯞ ꯇꯧꯔꯤꯁꯦ꯫ ꯏꯁꯤꯡꯒꯥꯏꯁꯦ ꯌꯥꯝ ꯂꯨꯕꯅꯦ, ꯐꯖꯕꯅꯦ, ꯏꯔꯨꯖꯕ ꯌꯥꯝ ꯅꯨꯡꯉꯥꯏꯕ ꯃꯐꯝꯅꯦꯕ ꯁꯤꯁꯦ꯫ ꯇꯧꯒꯅꯨ, ꯇꯧꯒꯅꯨ, ꯆꯣꯠꯀꯅꯤ꯫ ꯃꯌꯥꯝꯅ ꯌꯦꯡꯉꯨ, ꯀꯩꯅꯣ, ꯁꯤ ꯊꯣꯡ ꯃꯈꯥꯁꯤꯗ ꯆꯥꯛ ꯆꯥꯅꯕ ꯌꯥꯝ ꯇꯣꯏꯕꯅꯦꯕ ꯁ꯭ꯋꯥꯏꯁꯦ꯫ ꯆꯥꯛ ꯆꯥꯅꯔꯒ ꯐꯠꯇ ꯍꯥꯎꯗꯤ ꯍꯨꯟꯊꯔꯝꯕꯒꯤ, ꯈꯨꯜꯂꯝꯗꯕꯒꯤ ꯇꯧꯔꯤ ꯃꯌꯥꯝꯁꯦ ꯌꯦꯡꯉꯨ꯫ ꯑꯗꯨꯗꯩ ꯍꯥꯏꯔꯣ ꯌꯥꯔꯦ, ꯆꯦꯟꯁꯤꯜꯂꯛꯀꯅꯨ꯫ ꯃꯌꯥꯝ ꯄꯨꯝꯅꯃꯛ ꯁꯦꯔꯧ ꯇꯨꯔꯦꯜ ꯑꯗꯒꯤ ꯁꯨꯒꯨꯅꯨ ꯅꯨꯡꯁꯤꯕꯤꯗꯨꯅ ꯁꯦꯔꯧ ꯇꯨꯔꯦꯜꯗ ꯂꯦꯡꯕꯤꯔꯛꯑꯒ ꯆꯥꯕꯤ ꯊꯛꯄꯤꯔꯤꯕ ꯃꯌꯥꯝ ꯏꯆꯤꯜ ꯏꯅꯥꯎ ꯄꯨꯝꯅꯃꯛꯅ, ꯍꯥꯏꯗꯤ ꯑꯩꯈꯣꯏꯒꯤ ꯃꯐꯝꯁꯦ ꯐꯖꯅ ꯊꯝꯁꯦ, ꯂꯨꯅ ꯅꯥꯟꯅ ꯊꯝꯁꯦ ꯍꯥꯏꯔꯒꯗꯤ ꯑꯩꯈꯣꯏ ꯆꯥꯛ ꯆꯥꯕꯤꯒꯗꯕꯅꯤ, ꯂꯥꯛꯄꯤꯒꯗꯕꯅꯤ, ꯀꯣꯏꯕꯤꯒꯗꯕꯅꯤ, ꯄꯤꯛꯅꯤꯛ ꯇꯧꯕꯤꯒꯗꯕꯅꯦꯕꯀꯣ꯫ ꯑꯗꯣ ꯈꯔ ꯈꯔ ꯁꯤꯗ ꯇꯥꯔꯤꯕ ꯄꯣꯠ ꯃꯌꯥꯝꯁꯦ꯫ ꯆꯥꯕ ꯂꯣꯏꯔꯀꯥꯟꯗ ꯈꯔ ꯈꯔ ꯂꯧꯈꯠꯄꯤꯔꯒ ꯃꯐꯝ ꯆꯥꯕ ꯃꯐꯝꯗ ꯈꯔ ꯈꯔ ꯊꯥꯗꯕꯤꯌꯣ꯫ ꯑꯗꯨꯒ ꯍꯥꯏꯗꯤ ꯃꯐꯝꯁꯦ ꯑꯗꯨꯝ ꯄꯨꯟꯁꯤ ꯆꯨꯞꯄꯒꯤ ꯂꯨꯅ ꯅꯥꯟꯅ ꯐꯖꯅ ꯊꯝꯕ ꯉꯝꯅꯕ꯫ ꯌꯥꯝ ꯈꯪꯕꯕꯨꯗꯤ ꯅꯠꯇꯦ, ꯑꯗꯨ ꯑꯣꯏꯔꯁꯨ ꯍꯥꯏꯔꯤꯅꯦ ꯁꯨꯝ꯫ ꯍꯥꯏꯗꯤ ꯑꯩꯈꯣꯏ ꯏꯁꯥ ꯏꯁꯥꯅ ꯆꯥꯕ ꯂꯣꯏꯔꯒ ꯄꯣꯠ ꯆꯩꯁꯤꯡꯗꯣ ꯈꯔ ꯈꯔ ꯃꯐꯝ ꯆꯥꯕꯗ ꯊꯥꯗꯕꯤ ꯇꯥꯔꯒꯗꯤ ꯁ꯭ꯋꯥꯏꯗ ꯆꯥꯔꯤꯁꯤꯡꯁꯦ ꯆꯥꯏꯔꯣꯏꯕ꯫ ꯑꯗꯩ ꯃꯇꯨꯡ ꯑꯃꯨꯛ ꯂꯥꯛꯑꯀꯥꯟꯗ ꯑꯃꯨꯛ ꯐꯖꯅ ꯐꯪꯉꯤꯗꯅ꯫ ꯑꯗꯣ ꯍꯥꯏꯗꯤ ꯁꯨꯃꯥꯏꯅ ꯃꯣꯠꯁꯜꯂꯝꯃꯒꯗꯤ, ꯁꯨꯝ ꯃꯣꯠꯁꯜꯂꯗꯤ ꯅꯦꯛꯁ ꯇꯥꯏꯝ ꯂꯥꯛꯑꯀꯥꯟꯗ ꯆꯪꯅꯤꯡꯉꯔꯣꯏꯕ ꯃꯣꯠꯂꯒ꯫ ꯍꯥꯏꯗꯤ ꯐꯥꯔꯁ ꯇꯥꯏꯝ ꯂꯥꯛꯄ ꯃꯤꯅꯗꯤ ꯑꯁ ꯀꯩꯅꯣ ꯌꯥꯝ ꯃꯣꯠꯂꯦꯅ ꯈꯟꯗꯣꯏꯅꯦꯕ꯫ ꯑꯗꯨꯅ ꯈꯔ ꯈꯔ ꯂꯨꯅ ꯅꯥꯟꯅ ꯃꯌꯥꯝꯒꯤ ꯀꯩꯅꯣꯅꯦ, ꯖꯒꯥꯅꯦ, ꯍꯥꯏꯗꯤ ꯈꯔ ꯈꯔ ꯂꯨꯅ ꯅꯥꯟꯅ ꯂꯩꯃꯤꯟꯅꯁꯦ꯫ ꯑꯗꯨꯒ ꯐꯖꯕꯁꯦ ꯑꯗꯨꯝ ꯄꯨꯟꯁꯤ ꯆꯨꯞꯄꯒꯤ ꯑꯣꯏꯃꯤꯟꯅꯁꯦ꯫ ꯑꯗꯨꯗꯤ ꯆꯥꯛ ꯆꯥꯔꯨꯔꯁꯤ ꯂꯥꯛꯑꯣ꯫ ꯃꯌꯥꯝ ꯆꯥꯛ ꯆꯥꯎꯈꯤꯒꯦ꯫ ꯑꯩꯈꯣꯏ ꯆꯥꯅꯕ ꯃꯥ ꯀꯟꯅ ꯁꯦꯝꯃꯤ꯫ ꯍꯥꯎꯗꯧꯗꯤ ꯅꯠꯇꯦꯗ, ꯑꯗꯨꯏ ꯁꯨꯝ ꯇꯨꯔꯦꯟꯁꯤꯁꯨ ꯃꯌꯥꯝꯗ ꯎꯠꯅꯤꯡꯕꯩꯅꯦ꯫ ꯀꯩ ꯀꯩꯅꯣ ꯑꯝꯇ ꯎꯠꯂꯣꯁꯦ ꯃꯌꯥꯝꯗ꯫ ꯑꯗꯨꯅ ꯀꯩꯅꯣ? ꯑꯩꯅ ꯇꯤꯟ ꯐꯤꯁ ꯊꯣꯡꯉ ꯄꯨꯔꯛꯄꯅꯦ ꯁꯤꯁꯦ꯫ ꯑꯣ꯫ ꯃꯅꯨꯡꯗ ꯇꯤꯟ ꯐꯤꯁ꯫ ꯉꯥ ꯃꯌꯥꯝ ꯌꯥꯎꯔꯦ꯫ ꯁꯤꯁꯦ ꯏꯔꯣꯟꯕ꯫ ꯍꯋꯥꯏ ꯃꯨꯕꯤꯒ ꯂꯣꯛꯂꯩꯒ ꯑꯂꯨꯒ ꯇꯧꯔ ꯏꯔꯣꯟꯕꯅꯦ꯫ ꯎ ꯃꯣꯔꯣꯛ ꯆꯥꯏ꯫ ꯁꯤ ꯌꯦꯟ ꯊꯣꯡꯕ, ꯁꯤꯅ ꯉꯥ ꯑꯇꯥꯎꯕ꯫ ꯉꯥ ꯑꯇꯥꯎꯕ ꯌꯥꯎꯔꯦ꯫ ꯁꯤ ꯌꯦꯟ ꯊꯣꯡꯕꯅꯦ꯫ ꯁꯤꯅ ꯌꯦꯟ ꯊꯣꯡꯕꯅꯦ꯫ ꯑꯗꯨ ꯃꯌꯥꯝ ꯍꯥꯎꯗꯧ ꯃꯥꯜꯂꯤꯌꯦ꯫ ꯑꯩ ꯁꯦꯔꯧꯗ ꯆꯥꯛ ꯆꯥꯕꯅꯤ꯫ ꯁꯤ ꯊꯕꯤꯁꯦ ꯑꯝꯇ ꯆꯥꯅꯕ꯫ ꯑꯣ, ꯈꯣꯛꯂꯣ, ꯈꯣꯛꯂꯣ, ꯈꯣꯛꯂꯣ꯫ ꯁꯠ ꯁꯠ ꯇꯧꯔꯒꯦꯕ꯫ ꯍꯥꯏ ꯃꯌꯥꯝ꯫ ꯍꯦꯜꯂꯣ ꯃꯌꯥꯝ꯫ ꯍꯥꯏ ꯐ꯭ꯔꯦꯟꯁ, ꯑꯩꯈꯣꯏ ꯆꯥꯛ ꯆꯥꯕ ꯍꯧꯔꯒꯦ꯫ ꯉꯥꯁꯤ ꯂꯩꯔꯦ, ꯍꯥꯏꯗꯤ ꯃꯔꯣꯏꯁꯨ ꯁꯦꯔꯧꯗ ꯂꯩꯔꯦ꯫ ꯆꯥꯛ ꯆꯥꯕ ꯂꯥꯛꯄꯅꯦꯕꯀꯣ꯫ ꯍꯧꯔꯒꯦ ꯃꯌꯥꯝ꯫ ꯑꯩ ꯇꯤꯟ ꯐꯤꯁꯁꯤꯁꯨ ꯂꯧꯊꯔꯛꯀꯦꯁꯦ꯫ ꯁ꯭ꯇꯦꯛꯁꯦ꯫ ꯇꯤꯟ ꯐꯤꯁꯇꯨꯁꯨ ꯑꯗꯨꯝ ꯆꯥꯎꯗꯤ ꯆꯥꯎꯋꯦ꯫ ꯐꯖꯕ꯭ꯔꯥ ꯃꯌꯥꯝ? ꯑꯍꯥꯟꯕꯅꯦ ꯑꯩꯅ ꯎꯞꯄꯤꯁꯦ꯫ ꯑꯍꯥꯟꯕ ꯍꯥꯏꯗꯤ, ꯑꯩꯒꯤ ꯁꯤ ꯚꯤꯗꯤꯑꯣꯗ ꯍꯥꯏꯕ ꯋꯥꯅꯤ, ꯎꯞꯄꯗꯤ ꯑꯗꯨꯝ ꯎꯞꯄꯦꯕ꯫ ꯚꯤꯗꯤꯑꯣꯗꯗꯤ ꯁꯨꯡꯎꯞ ꯎꯞꯇꯕꯅꯦ ꯑꯩ꯫ ꯁꯦ꯫ ꯂꯥꯏꯒꯤ ꯍꯥꯟꯅ ꯊꯥꯗꯣꯛꯈꯤꯒꯦ꯫ ꯏꯔꯣꯟꯕꯁꯦ ꯌꯥꯝ ꯍꯥꯎꯅꯤ꯫ ꯆꯝꯐꯨꯠ ꯈꯔ ꯊꯥꯗꯣꯛꯑꯒꯦ꯫ ꯌꯦꯟꯁꯦ ꯌꯥꯝ ꯆꯥꯎꯋꯦ꯫ ꯌꯦꯟ ꯊꯣꯡꯕꯅꯦ ꯁꯤꯅ꯫ ꯌꯦꯟ ꯃꯇꯨꯝ ꯈꯨꯠꯅ ꯑꯗꯨꯝ ꯄꯥꯏꯔꯛꯑꯒꯦ꯫ ꯃꯍꯤ ꯍꯩꯊꯔꯒꯦ꯫ ꯌꯦꯟ ꯊꯣꯡꯕꯅꯤ ꯃꯆꯨ ꯃꯅꯝ ꯅꯝꯃꯤꯗ꯫ ꯇꯤꯟ ꯇꯥꯏ ꯃꯌꯥꯝ꯫ ꯍꯧꯔꯒꯦ ꯃꯌꯥꯝ ꯑꯗꯨꯗꯤ꯫ First bite. ꯂꯝꯗ ꯆꯥꯕꯅꯤꯅ ꯄꯨꯡꯆꯥ ꯆꯥꯁꯜꯂꯦ ꯃꯌꯥꯝ, ꯈꯣꯡꯎꯞꯀ ꯂꯧꯊꯣꯛꯇ꯭ꯔꯦ꯫ ꯍꯥꯎ, ꯍꯥꯎ꯫ ꯍꯥꯎꯋꯦ꯫ ꯏꯔꯣꯟꯕꯁꯦ ꯎ ꯃꯣꯔꯣꯛ ꯇꯧꯔ ꯂꯣꯟꯕꯅꯦ꯫ ꯍꯥꯎꯋꯦ꯫ ꯔꯧ ꯄꯨꯝꯅ ꯆꯥꯎꯕ꯫ ꯍꯥꯎꯋꯦ꯫ ꯏꯔꯣꯟꯕꯅꯤ ꯃꯌꯥꯝ꯫ ꯂꯝꯍꯥꯡꯗ ꯆꯥꯕꯒꯤ ꯃꯍꯥꯎ ꯇꯣꯉꯥꯟ ꯂꯩꯕꯖꯥꯠꯅꯤ꯫ ꯉꯁꯤꯁꯦ ꯄ꯭ꯔꯣꯒ꯭ꯔꯥꯝꯗꯤ ꯑꯩꯅ ꯐꯖꯅ ꯁꯤꯟꯒꯦꯅꯗꯤ ꯈꯟꯕꯅꯦꯕ ꯑꯩꯅ꯫ ꯑꯗꯨꯗ ꯏꯃꯥꯟꯅꯕ ꯏꯃꯥꯟꯅꯕꯤ ꯃꯌꯥꯝ ꯀꯧꯕꯅꯦ, ꯃꯣꯏ ꯊꯕꯛ ꯆꯤꯟꯅꯕꯩ ꯂꯥꯛꯇ꯭ꯔꯦꯕ꯫ ꯃꯣꯏ ꯑꯃꯅꯤ ꯁꯪꯗꯕ ꯌꯥꯎꯕ꯫ ꯑꯗ ꯄꯨꯂꯞ ꯀꯨꯏꯔꯦꯕ ꯑꯩꯈꯣꯏ ꯄꯨꯟꯗꯕꯁꯦ, ꯆꯍꯤ 2-3ꯃꯨꯛ ꯁꯨꯔꯦꯕ ꯄꯨꯂꯞ ꯄꯨꯟꯗꯕꯁꯦ꯫ ꯑꯗ ꯂꯨꯍꯣꯡꯗꯧꯕꯁꯨ ꯌꯥꯎꯕꯀꯣ꯫ ꯑꯗ ꯄꯨꯂꯞ ꯄꯨꯟꯅꯤꯡꯕꯗꯣ ꯈꯔ ꯁꯪꯗꯕ ꯌꯥꯎꯅꯩ꯫ ꯑꯗ ꯄꯨꯂꯞ ꯑꯣꯏꯅ ꯄꯨꯟꯅꯤꯡꯕꯒꯤ ꯀꯣꯟꯅ ꯑꯃꯨꯛ ꯁꯤꯜꯂꯁꯦꯅ ꯀꯦꯟꯁꯦꯜ ꯇꯧꯔꯕ ꯉꯁꯤ꯫ ꯆꯠꯁꯦꯅ ꯍꯥꯏꯅꯈꯤꯕꯁꯦ ꯏꯕꯥꯅꯤꯁꯦ ꯌꯥꯝꯅ ꯌꯥꯝꯅ ꯇꯧꯁꯦꯅ ꯈꯟꯈ꯭ꯔꯗꯤ ꯌꯥꯝ ꯇꯧꯅꯤꯡꯕꯗꯣ ꯑꯗꯨ ꯇꯧꯋꯦ꯫ ꯑꯗꯨꯒꯤ ꯏꯕꯥꯅꯤ ꯑꯣꯏꯔꯁꯨ ꯆꯠꯂꯁꯦꯅ ꯍꯧꯅꯔ ꯂꯥꯛꯑꯣ ꯑꯗꯨꯝ꯫ ꯍꯥꯎꯋꯦ꯫ ꯉꯥ ꯑꯇꯥꯎꯕꯁꯨ ꯍꯥꯎꯋꯦ꯫ ꯀꯦꯝ ꯀꯦꯝꯒ ꯂꯥꯎꯔ꯫ ꯏꯔꯣꯟꯕꯁꯤ ꯐꯥꯔꯁ ꯀ꯭ꯂꯥꯁ ꯇꯥꯔꯦ꯫ ꯀꯧꯇꯥ ꯉꯥ ꯂꯧꯊꯔ ꯆꯥꯎꯋꯣ ꯃꯇꯨꯝꯁꯦ꯫ ꯀꯩ ꯀꯩ ꯆꯥꯗꯣꯏꯅꯣ ꯈꯪꯗ꯭ꯔꯦꯗ, ꯌꯥꯝꯃꯟꯗꯅ꯫ ꯃꯥꯗꯤ ꯀꯧꯇꯥ ꯉꯥ ꯊꯣꯡꯕꯁꯦ ꯀꯧꯇꯥ ꯉꯥꯒꯤ ꯃꯍꯤꯗꯣ ꯊꯥꯛꯄ ꯌꯥꯗꯦ꯫ ꯑꯗꯨ ꯃꯤ ꯈꯔꯗꯤ ꯑꯗꯨꯝ ꯊꯥꯛꯅꯩ, ꯈꯔ ꯑꯗꯨꯝ ꯊꯥꯛꯅꯗꯕꯁꯨ ꯌꯥꯎꯋꯤꯀꯣ꯫ ꯑꯩꯈꯣꯏ ꯑꯗꯨꯝ ꯅꯍꯥꯟꯋꯥꯏꯗꯒꯤ ꯆꯥꯔꯛꯏꯁꯦ ꯑꯗꯨꯝ ꯊꯥꯛꯑꯦꯕ ꯑꯩꯗꯤ꯫ ꯍꯥꯎꯁꯨ ꯍꯥꯎ, ꯁꯥꯁꯨ ꯁꯥꯔꯦ꯫ ꯃꯌꯥꯝꯅ ꯅꯨꯡꯁꯤꯕꯤꯕꯒꯤꯗꯃꯛꯇ thank you, ꯑꯩꯕꯨ 10K ꯌꯧꯍꯟꯕꯤꯕꯒꯤꯗꯃꯛꯇ꯫ ꯑꯗꯨꯝ ꯁꯞꯄꯣꯔꯠ ꯇꯧꯕꯤꯌꯨ꯫ ꯑꯍꯥꯟꯕ ꯂꯥꯛꯄ ꯑꯣꯏꯇꯥꯔꯒꯗꯤ ꯏꯆꯤꯟ ꯏꯅꯥꯎ ꯃꯌꯥꯝ ꯁꯕꯁꯀ꯭ꯔꯥꯏꯕ ꯇꯧꯕꯤꯔꯝꯃꯣ꯫ ꯂꯥꯏꯛ ꯅꯝꯁꯤꯟꯕꯤꯔꯝꯃꯣ꯫ ꯍꯥꯎꯋꯦ ꯏꯆꯤꯟ ꯏꯅꯥꯎ ꯃꯌꯥꯝ꯫ ꯃꯌꯥꯝ ꯁꯦꯔꯧ ꯂꯥꯛꯇꯕ ꯌꯥꯎ ꯇꯥꯔꯒꯗꯤ ꯑꯃꯨꯛꯇꯪ ꯂꯥꯛꯄꯤꯌꯣ꯫ ꯑꯗꯨꯒ ꯁꯤꯒꯤ ꯁꯔꯥꯎꯟꯗꯤꯡ, ꯁꯤꯒꯤ ꯁꯦꯔꯧ ꯚꯦꯂꯤꯒꯤ ꯐꯖꯕꯁꯦ ꯑꯃꯨꯛꯇꯪ ꯃꯤꯠꯌꯦꯡ ꯇꯥꯕꯤꯌꯣ꯫ ꯅꯦꯆꯔꯦꯜ ꯕ꯭ꯌꯨꯇꯤ ꯑꯣꯏꯕ ꯍꯥꯏꯇꯥꯔꯦ, ꯌꯥꯝ ꯐꯖꯩꯌꯦꯕꯀꯣ꯫ ꯑꯗꯨꯝ ꯎꯔꯀꯥꯟꯗ ꯈꯪꯒꯅꯤ, ꯑꯩꯅ ꯍꯥꯏꯖꯤꯟꯅꯕ ꯅꯠꯇꯦꯕ ꯁꯤꯗꯤ꯫ ꯑꯩ ꯍꯥꯜꯂꯦ꯫ ꯑꯩ ꯂꯣꯏꯔ ꯆꯥꯕ꯫ ꯑꯩ ꯉꯝꯃꯔꯣꯏ, ꯑꯩꯅ ꯆꯥꯕ꯫ ꯅꯣꯡ ꯇꯥꯊꯔꯦ꯫ ꯅꯣꯡ ꯇꯥꯊꯔꯦ꯫ ꯅꯣꯡ ꯇꯥꯊꯔꯦ, ꯇꯥꯃꯣ꯫ ꯅꯣꯡ ꯀꯟꯁꯤꯜꯂꯛꯑꯦ꯫ ꯅꯣꯡ ꯇꯥꯔꯦ꯫ ꯍꯧꯒꯠꯂꯣ꯫ ꯍꯧꯒꯠꯂꯒꯦ꯫ ꯅꯣꯡ ꯇꯥꯔꯛꯑꯦ꯫ ꯂꯧꯈꯠꯂꯒꯦꯀꯣ꯫ ꯃꯌꯥꯝ ꯅꯣꯡ ꯇꯥꯔꯦ, ꯆꯥꯝꯃꯒ ꯑꯩ ꯁꯤꯗ ꯄꯣꯂꯤꯊꯤꯟꯗ ꯐꯖꯅ ꯍꯥꯞꯆꯤꯜꯂꯁꯦ꯫ ꯆꯥꯛ ꯇꯣꯛꯄ ꯉꯥꯏꯔꯝꯃꯤꯅꯦ ꯃꯌꯥꯝ꯫ ꯑꯗꯣ ꯁꯤꯗ ꯃꯌꯥꯝ ꯑꯩꯅ ꯍꯥꯏꯖꯅꯤꯡꯕꯁꯦ, ꯁꯄꯣꯁ ꯑꯣꯏꯅꯀꯣ, ꯑꯩꯅ ꯀꯩꯅꯣ ꯇꯧꯋꯦ ꯍꯥꯏꯕ ꯅꯠꯇꯕ, ꯉꯁꯥꯏꯗꯩ ꯅꯣꯡꯁꯦ ꯃꯪꯉ ꯂꯩꯕꯅꯦꯕꯀꯣ꯫ ꯃꯌꯥꯝꯅ ꯁꯦꯔꯧꯒꯨꯝꯕ, ꯍꯥꯏꯗꯤ ꯈꯥ ꯃꯥꯏꯀꯩ ꯁꯨꯒꯨꯅꯨ ꯁꯥꯏꯠꯇ ꯂꯥꯛꯄ ꯃꯇꯝꯗꯅꯦ, ꯑꯩꯈꯣꯏ ꯁꯤꯒꯤ ꯃꯐꯝꯁꯦ ꯑꯔꯨꯕ ꯏꯁꯣꯔꯅ ꯀꯣꯟꯕ ꯃꯐꯝꯅꯦꯕꯀꯣ꯫ ꯑꯗꯨꯅ ꯃꯌꯥꯝꯅ ꯁꯤꯗ ꯂꯥꯛꯄ ꯃꯇꯝꯗ, ꯆꯥꯛ ꯏꯁꯤꯡ ꯆꯥꯕꯗ ꯑꯣꯏꯔꯣ, ꯑꯃ ꯇꯧꯕ ꯑꯣꯏꯔꯣ, ꯏꯁꯣꯔꯒꯤꯗꯃꯛꯇ ꯊꯥꯗꯣꯛꯄꯤꯕ, ꯑꯗꯒꯤ ꯃꯄꯥꯟ ꯂꯨꯄꯥꯟ ꯊꯣꯛꯄ ꯑꯣꯏꯔꯣ, ꯑꯃ ꯇꯧꯕ ꯑꯣꯏꯔꯣ, ꯑꯗꯨꯒ ꯍꯥꯟꯅ ꯃꯄꯥꯟ ꯊꯣꯛꯇ꯭ꯔꯤꯉꯩꯗ, ꯍꯥꯏꯗꯤ ꯏꯁꯣꯔꯗ ꯍꯥꯏꯖꯕ ꯈꯣꯠꯄ ꯇꯧꯕꯤꯌꯣꯕꯀꯣ꯫ ꯅꯠꯇ꯭ꯔꯗꯤ ꯀꯩꯅꯣ ꯇꯧꯕꯅꯦꯕ, ꯑꯩꯈꯣꯏꯒꯤ ꯈꯥꯅ ꯆꯥꯎꯕ, ꯍꯥꯏꯗꯤ ꯃꯤꯡ ꯂꯧꯕꯗ ꯑꯩꯈꯣꯏ ꯀꯤꯖꯩ, ꯃꯤꯡ ꯂꯧꯕꯁꯨ ꯂꯧꯅꯗꯦꯕꯀꯣ꯫ ꯑꯩꯈꯣꯏ ꯏꯕꯨꯙꯧ ꯋꯥꯡꯕ꯭ꯔꯦꯟꯁꯦ, ꯍꯥꯏꯗꯤ ꯃꯥꯒꯤ ꯁꯥꯏꯑꯣꯟꯁꯦ ꯌꯥꯝ ꯀꯟꯕꯅꯦꯕ꯫ ꯑꯗꯨꯅ ꯃꯌꯥꯝꯅꯁꯨ ꯁꯣꯝꯗ ꯂꯥꯛꯄ ꯃꯇꯝꯗ ꯃꯥꯕꯨ ꯊꯃꯣꯏꯅꯨꯡꯗ ꯊꯝꯕꯤꯔꯒ ꯀꯩꯅꯣ ꯇꯧꯕꯤꯌꯣ꯫ ꯉꯁꯥꯏꯗꯒꯤ ꯅꯣꯡꯁꯦ ꯆꯨꯗꯣꯏ ꯇꯧꯕꯅꯦ, ꯑꯗꯣ ꯆꯥꯛ ꯆꯥꯕꯁꯦ ꯌꯦꯡꯉꯣꯕꯀꯣ, ꯆꯥꯛ ꯍꯦꯛ ꯇꯣꯛꯄꯒꯅꯦꯕ ꯅꯣꯡ ꯇꯥꯔꯛꯏꯁꯦ꯫ ꯑꯗꯣ ꯃꯌꯥꯝꯅꯁꯨ ꯁꯤꯒꯤ ꯀꯩꯅꯣꯁꯦ, ꯄꯣꯠꯁꯦ ꯈꯔ ꯈꯪꯖꯤꯟꯕꯤꯌꯣ꯫ ꯑꯗꯨꯒ ꯀꯩꯅꯣ ꯇꯧꯕꯤꯌꯣ꯫ ꯑꯩꯈꯣꯏ ꯑꯃꯣꯠꯄꯁꯤ ꯄꯨꯗꯣꯏꯅꯦ꯫ ꯑꯃꯣꯠꯄꯁꯦ ꯑꯩꯈꯣꯏ ꯂꯣꯏ ꯄꯨꯈꯤꯗꯣꯏꯅꯤ, ꯁꯤꯗ ꯆꯥꯏꯔꯝꯃꯣꯏ ꯑꯃꯐꯥꯎ꯫ ꯍꯥꯏꯗꯤ ꯁꯤ ꯃꯐꯝꯁꯤꯡꯁꯦꯀꯣ, ꯌꯥꯝꯅ ꯂꯥꯏꯐꯝ ꯇꯤꯟꯐꯝ ꯌꯥꯝꯅ ꯑꯣꯏꯌꯦꯕ, ꯃꯈꯥ ꯑꯩꯈꯣꯏꯒꯤ ꯈꯥ ꯂꯝꯁꯦ꯫ ꯑꯗꯣ ꯃꯌꯥꯝ, ꯉꯁꯤꯒꯤꯗꯤ ꯚꯤꯗꯤꯑꯣꯁꯦ ꯃꯇꯥꯡ ꯑꯁ꯭ꯋꯥꯏꯗ ꯂꯣꯏꯁꯤꯟꯖꯔꯒꯦ꯫ ꯃꯌꯥꯝ ꯌꯦꯡꯕꯤꯔꯤꯕ ꯃꯌꯥꯝ, ꯑꯗꯨꯗꯒꯤ ꯑꯩꯕꯨ ꯅꯨꯡꯁꯤꯕꯤꯗꯨꯅ ꯁꯞꯄꯣꯔꯠ ꯇꯧꯕꯤꯔꯤꯕ ꯏꯆꯤꯜ ꯏꯅꯥꯎ ꯃꯌꯥꯝ, ꯑꯩꯒꯤ ꯁꯞꯄꯣꯔꯇꯔ, ꯑꯩꯒꯤ ꯁꯕꯁꯀ꯭ꯔꯥꯏꯕꯔ ꯃꯌꯥꯝ, thank you. ꯑꯗꯣ ꯑꯩꯕꯨ ꯑꯗꯨꯝ ꯁꯞꯄꯣꯔꯠ ꯇꯧꯕꯤꯌꯨ꯫ ꯑꯗꯨꯒ ꯆꯦꯅꯦꯜꯁꯤꯗ ꯑꯍꯥꯟꯕ ꯂꯥꯛꯄ ꯑꯣꯏꯇꯥꯔꯒꯗꯤ ꯑꯩꯕꯨ ꯁꯞꯄꯣꯔꯠ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯂꯥꯏꯛ, ꯁꯤꯌꯔ ꯇꯧꯕꯤꯔꯝꯃꯣ꯫ ꯍꯥꯏꯕꯗꯤ, ꯑꯩꯒꯤ ꯀꯣꯟꯅ ꯂꯥꯛꯀꯗꯕ ꯚꯤꯗꯤꯑꯣꯗꯣ꯫ ꯀꯣꯟꯅ ꯂꯥꯛꯀꯗꯕ ꯚꯤꯗꯤꯑꯣ, ꯑꯩꯈꯣꯏꯒꯤ ꯂꯥꯛꯀꯗꯕ ꯚꯤꯗꯤꯑꯣꯗꯣ ꯁꯣꯝ ꯁꯣꯝꯒꯤ ꯃꯣꯕꯥꯏꯜꯗ ꯊꯛ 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 ꯍꯥꯏꯗꯤ ꯅꯣꯇꯤꯐꯤꯀꯦꯁꯟ ꯂꯥꯛꯅꯕꯀꯣ꯫ ꯑꯗꯣ ꯉꯁꯤꯗꯤ ꯂꯣꯏꯁꯤꯟꯖꯔꯒꯦ ꯃꯌꯥꯝ꯫ Thank you for support. Bye bye. See you next time. Bye. Love you all. Bye bye. Bye bye.